ꯅꯨꯡꯁꯥ ꯌꯥꯝꯅ ꯁꯥꯕ ꯅꯣꯡꯃꯒꯤ ꯅꯨꯃꯤꯠ ꯑꯃꯗ ꯂꯩꯕꯥꯛ ꯑꯃꯒꯤ ꯅꯍꯥ ꯑꯣꯏꯔꯤꯕ ꯔꯥꯖꯀꯨꯃꯥꯔ ꯑꯃꯅ ꯃꯥꯒꯤ ꯃꯅꯥꯏ ꯃꯁꯦꯜ ꯃꯌꯥꯝ ꯑꯃꯒ ꯂꯣꯏꯅꯅ ꯆꯥꯎꯔꯕ ꯎꯃꯪ ꯑꯃꯗ ꯁꯥ ꯇꯥꯟꯕ ꯂꯥꯛꯂꯝꯃꯤ꯫ ꯎꯃꯪ ꯑꯗꯨꯗ ꯃꯈꯣꯏ ꯃꯁꯦꯜ ꯇꯣꯉꯥꯟ ꯇꯣꯉꯥꯟꯕ ꯃꯐꯝꯁꯤꯡꯗ ꯁꯥ ꯇꯥꯟꯕ ꯆꯠꯅꯈꯤꯔꯝꯃꯤ꯫ ꯑꯁꯨꯝꯅ ꯃꯊꯪ ꯃꯊꯪ ꯆꯠꯅꯈꯤꯕꯅ ꯔꯥꯖꯀꯨꯃꯥꯔ ꯑꯁꯤ ꯃꯇꯣꯝꯇ ꯉꯥꯏꯍꯧꯔꯝꯃꯤ꯫ ꯅꯨꯃꯤꯠ ꯌꯨꯡꯕ ꯃꯇꯨꯡ ꯍꯦꯟꯖꯤꯜꯂꯛꯂꯕ ꯐꯥꯎꯕꯗ ꯃꯥꯒꯤ ꯃꯅꯥꯏ ꯃꯁꯦꯜꯁꯤꯡ ꯑꯗꯨ ꯃꯍꯥꯛꯀ ꯑꯃꯠꯇ ꯊꯦꯡꯅꯔꯝꯗꯦ꯫ ꯃꯁꯤꯗꯒꯤ ꯃꯍꯥꯛ ꯑꯔꯥꯝ ꯈꯧꯔꯥꯡꯕ ꯄꯣꯛꯂꯛꯇꯨꯅ ꯎ ꯄꯥꯝꯕꯤ ꯑꯃꯒꯤ ꯃꯈꯥꯗ ꯐꯝꯗꯨꯅ ꯄꯣꯊꯥꯔꯝꯃꯤ꯫ ꯑꯌꯨꯛꯇ ꯃꯃꯥꯅ ꯄꯤꯔꯛꯈꯤꯕ ꯇꯟꯁꯤꯡ ꯑꯗꯨ ꯆꯥꯒꯦ ꯍꯥꯏꯗꯨꯅ ꯇꯟꯒꯤ ꯃꯌꯣꯝ ꯑꯗꯨ ꯍꯥꯡꯗꯣꯛꯂꯝꯃꯤ꯫ ꯑꯍꯥꯟꯕ ꯇꯟ ꯑꯗꯨ ꯍꯦꯛ ꯆꯥꯒꯦ ꯍꯥꯏꯗꯨꯅ ꯊꯥꯡꯒꯠꯄꯒ ꯇꯟ ꯑꯗꯨꯗ ꯀꯛꯆꯦꯡ ꯑꯃ ꯌꯥꯎꯗꯨꯅ ꯂꯩꯔꯝꯕ ꯊꯦꯡꯅꯔꯝꯃꯤ꯫ ꯃꯗꯨꯗꯒꯤ ꯃꯥꯅ ꯇꯟ ꯑꯗꯨ ꯅꯥꯀꯟꯗ ꯊꯝꯂꯝꯃꯤ ꯑꯗꯨꯒ ꯑꯅꯤꯁꯨꯕ ꯇꯟ ꯑꯗꯨ ꯑꯃꯨꯛ ꯆꯥꯒꯦ ꯍꯥꯏꯗꯨꯅ ꯊꯥꯡꯒꯠꯂꯝꯃꯤ꯫ ꯑꯅꯤꯁꯨꯕ ꯇꯟ ꯑꯁꯤꯗꯁꯨ ꯀꯛꯆꯦꯡ ꯑꯅꯤ ꯌꯥꯎꯗꯨꯅ ꯂꯩꯔꯝꯂꯦ꯫ ꯑꯁꯨꯝꯅ ꯃꯥꯅ ꯄꯨꯔꯛꯂꯤꯕ ꯇꯟ 6 ꯑꯗꯨ ꯊꯥꯡꯒꯠꯇꯨꯅ ꯌꯦꯡꯂꯨꯕꯗ ꯂꯣꯏꯅꯃꯛ ꯀꯛꯆꯦꯡ ꯌꯥꯎꯗꯨꯅ ꯂꯩꯔꯝꯂꯦ꯫ ꯀꯛꯆꯦꯡ ꯃꯌꯥꯝ ꯑꯗꯨꯒꯤ ꯃꯔꯛꯇ ꯀꯛꯆꯦꯡ ꯅꯤꯡꯊꯧ ꯑꯃꯁꯨ ꯌꯥꯎꯔꯝꯃꯤ꯫ ꯔꯥꯖꯀꯨꯃꯥꯔ ꯑꯗꯨꯅ ꯀꯛꯆꯦꯡꯒꯤ ꯅꯤꯡꯊꯧ ꯑꯗꯨꯗ ꯃꯥꯅ ꯄꯨꯔꯛꯂꯤꯕ ꯇꯟꯁꯤꯡ ꯑꯗꯨ ꯃꯈꯣꯏ ꯂꯣꯏꯅ ꯆꯥꯖꯔꯣ, ꯃꯍꯥꯛꯇꯤ ꯇꯟꯁꯤꯡ ꯑꯗꯨ ꯆꯥꯔꯔꯣꯏ ꯍꯥꯏꯅ ꯍꯥꯏꯔꯒ ꯃꯍꯥꯛ ꯎ ꯃꯈꯣꯡ ꯑꯗꯨꯗ ꯍꯤꯞꯇꯨꯅ ꯇꯨꯝꯊꯈꯤꯔꯝꯃꯤ꯫ ꯔꯥꯖꯀꯨꯃꯥꯔ ꯑꯁꯤꯅ ꯇꯨꯝꯊꯈꯤꯕ ꯉꯥꯏꯍꯥꯛ ꯂꯩꯔꯕ ꯃꯇꯨꯡ ꯀꯛꯆꯦꯡꯒꯤ ꯅꯤꯡꯊꯧ ꯑꯗꯨ ꯃꯥꯒꯤ ꯃꯃꯪꯗ ꯂꯥꯛꯂꯝꯃꯤ ꯑꯗꯨꯒ ꯃꯥꯒꯤ ꯃꯅꯥꯀꯣꯡ ꯃꯌꯥꯗ ꯀꯥꯈꯠꯂꯛꯇꯨꯅ ꯍꯧꯖꯤꯛ ꯃꯈꯣꯏ ꯃꯥꯅ ꯄꯤꯕ ꯇꯟꯁꯤꯡ ꯑꯗꯨ ꯂꯣꯏꯅ ꯆꯥꯕ ꯂꯣꯏꯔꯦ, ꯃꯈꯣꯏꯕꯨ ꯇꯟ ꯑꯗꯨ ꯄꯤꯖꯕꯤꯕꯒꯤꯗꯃꯛ ꯃꯈꯣꯏꯅ ꯃꯥꯒꯤ ꯀꯔꯤ ꯃꯇꯦꯡ ꯄꯥꯡꯉꯨꯒꯦ ꯍꯥꯏꯅ ꯍꯪꯂꯛꯂꯝꯃꯤ꯫ ꯃꯇꯝ ꯑꯁꯤꯗ ꯔꯥꯖꯀꯨꯃꯥꯔ ꯑꯁꯤꯅ ꯃꯍꯥꯛꯀꯤ ꯑꯄꯥꯝꯕ ꯀꯔꯤꯁꯨ ꯂꯩꯇꯦ, ꯃꯍꯥꯛ ꯂꯩꯕꯥꯛ ꯑꯗꯨꯒꯤ ꯅꯤꯡꯊꯧ ꯃꯆꯥꯅꯤ, ꯃꯥꯒꯤ ꯑꯋꯥꯠꯄ ꯀꯔꯤꯁꯨ ꯂꯩꯇꯦ, ꯁꯅꯥ ꯂꯨꯄꯥ ꯂꯟ ꯊꯨꯝ ꯃꯥꯒꯤꯁꯨ ꯃꯌꯥꯝ ꯑꯃ ꯂꯩꯖꯩ, ꯆꯥꯔꯣꯟ ꯁꯨꯔꯣꯟ ꯃꯌꯥꯝ ꯑꯃꯅ ꯁꯤꯖꯤꯟꯅꯕꯗꯁꯨ ꯂꯣꯏꯕ ꯉꯝꯂꯔꯣꯏ, ꯃꯁꯤꯗ ꯅꯠꯇꯅ ꯃꯁꯤꯡ ꯊꯤꯉꯝꯗ꯭ꯔꯕ ꯃꯅꯥꯏ ꯃꯁꯦꯜ ꯃꯌꯥꯝ ꯑꯃꯁꯨ ꯂꯩ, ꯃꯍꯥꯛꯀꯤ ꯑꯋꯥꯠꯄ ꯀꯔꯤꯁꯨ ꯂꯩꯇꯦ꯫ ꯇꯁꯦꯡꯅ ꯍꯥꯏꯔꯕꯗ ꯃꯍꯥꯛꯅ ꯍꯧꯖꯤꯛ ꯍꯤꯡꯂꯤꯕ ꯄꯨꯟꯁꯤ ꯃꯍꯤꯡ ꯑꯁꯤ ꯌꯥꯝꯅ ꯇꯟꯕ ꯆꯣꯛꯊꯕ ꯄꯨꯟꯁꯤ ꯃꯍꯤꯡ ꯑꯃ ꯍꯥꯏꯕꯗꯨ ꯑꯣꯏꯔꯦ ꯍꯥꯏꯅ ꯍꯥꯏꯔꯝꯃꯤ꯫ ꯃꯗꯨꯗꯒꯤ ꯀꯛꯆꯦꯡꯒꯤ ꯅꯤꯡꯊꯧ ꯑꯗꯨꯅ ꯁꯣꯟꯊꯥꯡꯅꯕ ꯈꯣꯟꯖꯦꯜ ꯑꯃꯗ ꯅꯍꯥꯛꯅ ꯑꯇꯟꯕ ꯍꯩꯅꯤꯡꯗꯕ ꯄꯨꯟꯁꯤ ꯃꯍꯤꯡ ꯑꯗꯨ ꯔꯥꯖꯀꯨꯃꯥꯔꯤ ꯂꯂꯨꯟ ꯂꯧꯔꯕꯗꯤ ꯁꯣꯏꯗꯅ ꯐꯈꯤꯒꯅꯤ, ꯃꯍꯥꯛꯀꯤ ꯃꯁꯛ ꯑꯁꯤ ꯑꯗꯨꯛꯀꯤ ꯃꯇꯤꯛ ꯐꯖꯩ, ꯑꯌꯨꯛꯀꯤ ꯅꯨꯃꯤꯠꯅ ꯇꯔꯪ ꯇꯔꯪ ꯊꯣꯛꯄꯒꯨꯝꯅ ꯐꯖꯩ ꯍꯥꯏꯅ ꯍꯥꯏꯔꯝꯃꯤ꯫ ꯑꯗꯨꯒ ꯀꯛꯆꯦꯡꯒꯤ ꯅꯤꯡꯊꯧ ꯑꯗꯨ ꯆꯠꯈꯤꯔꯝꯃꯤ꯫ ꯔꯥꯖꯀꯨꯃꯥꯔ ꯑꯗꯨꯅ ꯃꯤꯀꯞ ꯊꯣꯛꯂꯛꯄ ꯃꯇꯝ ꯑꯗꯨꯗꯗꯤ ꯀꯛꯆꯦꯡꯁꯤꯡ ꯑꯗꯨ ꯂꯣꯏꯅ ꯆꯠꯈꯤꯔꯝꯂꯦ꯫ ꯃꯍꯥꯛ ꯃꯐꯝ ꯑꯗꯨꯗ ꯅꯤꯡꯕ ꯀꯥꯏꯅ ꯂꯩꯔꯝꯃꯤ, ꯃꯔꯝꯗꯤ ꯉꯁꯥꯏ ꯀꯛꯆꯦꯡ ꯑꯗꯨꯅ ꯍꯥꯏꯔꯝꯂꯤꯕ ꯔꯥꯖꯀꯨꯃꯥꯔꯤ ꯂꯂꯨꯟꯒꯤ ꯋꯥꯔꯤꯁꯤꯡ ꯑꯗꯨ ꯃꯥꯅ ꯂꯣꯏꯅ ꯅꯤꯡꯁꯤꯡꯂꯝꯃꯤ, ꯑꯗꯨꯕꯨ ꯃꯍꯥꯛ ꯀꯔꯤ ꯂꯩꯕꯥꯛꯇ ꯂꯩꯕꯒꯦ ꯍꯥꯏꯕꯗꯨꯗꯤ ꯈꯪꯂꯝꯗꯦ꯫ ꯃꯗꯨꯗꯒꯤ ꯃꯥꯅ ꯔꯥꯖꯀꯨꯃꯥꯔꯤ ꯂꯂꯨꯟꯅ ꯂꯩꯔꯤꯕ ꯂꯩꯕꯥꯛ ꯑꯗꯨ ꯐꯪꯗ꯭ꯔꯤꯕ ꯐꯥꯎꯕ ꯊꯤꯔꯒꯦ ꯍꯥꯏꯅ ꯈꯜꯂꯗꯨꯅ ꯈꯣꯡꯁꯥꯟꯕ ꯍꯧꯔꯛꯂꯝꯃꯤ꯫ ꯃꯥꯅ ꯎꯃꯪ ꯑꯗꯨ ꯐꯥꯎꯗꯨꯅ ꯑꯁꯨꯝ ꯂꯥꯛꯄꯗ ꯆꯥꯎꯔꯕ ꯄꯨꯈ꯭ꯔꯤ ꯑꯃꯒꯤ ꯃꯄꯥꯜꯗ ꯀꯩꯖꯥꯎ ꯑꯃꯅ ꯅꯥꯍꯦꯗꯨꯅ ꯂꯩꯕꯒꯤ ꯃꯈꯣꯜ ꯑꯃ ꯇꯥꯔꯝꯃꯤ꯫ ꯀꯩ ꯑꯗꯨꯅ ꯂꯩꯔꯤꯕ ꯃꯥꯏꯀꯩ ꯑꯗꯨ ꯇꯝꯅ ꯃꯥꯒꯤ ꯁꯒꯣꯜ ꯑꯗꯨ ꯊꯧꯖꯤꯜꯂꯛꯂꯝꯃꯤ꯫ ꯀꯩ ꯑꯗꯨꯗ ꯃꯥꯅ ꯃꯍꯥꯛ ꯃꯐꯝ ꯑꯗꯨꯗ ꯀꯔꯤ ꯈꯨꯗꯣꯡꯊꯤꯕ ꯅꯪꯂꯦ, ꯃꯍꯥꯛꯄꯨ ꯆꯥꯛ ꯌꯥꯝꯅ ꯂꯥꯝꯂꯕ꯭ꯔꯥ ꯍꯥꯏꯅ ꯍꯪꯂꯝꯃꯤ꯫ ꯃꯇꯝ ꯑꯁꯤꯗ ꯀꯩꯖꯥꯎ ꯑꯗꯨꯅ ꯃꯍꯥꯛ ꯍꯧꯖꯤꯛ ꯑꯔꯥꯝ ꯈꯧꯔꯥꯡꯕ ꯑꯃꯠꯇ ꯄꯣꯛꯇꯦ, ꯑꯗꯨꯕꯨ ꯃꯥꯒꯤ ꯌꯦꯠ ꯊꯪꯕ ꯃꯈꯨꯠ ꯑꯗꯨꯗ ꯆꯥꯎꯔꯕ ꯇꯤꯡꯈꯪ ꯑꯃ ꯆꯪꯗꯨꯅ ꯂꯩꯔꯦ, ꯇꯤꯡꯈꯪ ꯑꯗꯨꯅ ꯊꯤꯟꯕꯗ ꯃꯍꯥꯛ ꯌꯥꯝꯅ ꯅꯥꯔꯦ ꯍꯥꯏꯅ ꯍꯥꯏꯔꯝꯃꯤ꯫ ꯀꯩꯖꯥꯎ ꯑꯗꯨꯒꯤ ꯑꯋꯥꯕ ꯃꯇꯧ ꯑꯗꯨ ꯌꯦꯡꯕ ꯉꯝꯗ꯭ꯔꯗꯨꯅ ꯔꯥꯖꯀꯨꯃꯥꯔ ꯑꯗꯨ ꯁꯒꯣꯜꯗꯒꯤ ꯀꯨꯝꯊꯔꯛꯇꯨꯅ ꯀꯩ ꯑꯗꯨꯒꯤ ꯃꯅꯥꯛꯇ ꯆꯪꯁꯤꯜꯂꯛꯂꯝꯃꯤ꯫ ꯀꯩꯒꯤ ꯃꯈꯨꯠꯇ ꯌꯨꯔꯤꯕ ꯆꯥꯎꯔꯕ ꯇꯤꯡꯈꯪ ꯑꯗꯨ ꯁꯠꯇꯣꯛꯄꯤꯔꯝꯃꯤ, ꯑꯗꯨꯒ ꯃꯥꯒꯤ ꯐꯨꯔꯤꯠꯈꯥꯎꯗ ꯌꯥꯎꯔꯤꯕ ꯃꯅꯥ ꯃꯁꯤꯡꯅ ꯁꯦꯝꯕ ꯍꯤꯗꯥꯛꯁꯤꯡ ꯑꯗꯨꯁꯨ ꯇꯩꯁꯤꯟꯕꯤꯔꯝꯃꯤ꯫ ꯍꯤꯗꯥꯛꯁꯤꯡ ꯑꯗꯨ ꯇꯩꯁꯤꯜꯂꯕ ꯃꯇꯨꯡ ꯃꯥꯒꯤ ꯃꯀꯣꯛꯇ ꯌꯦꯠꯂꯤꯕ ꯐꯤ ꯑꯗꯨ ꯂꯧꯊꯣꯛꯇꯨꯅ ꯑꯁꯣꯛꯄ ꯃꯐꯝ ꯑꯗꯨꯗ ꯌꯦꯠꯁꯤꯟꯕꯤꯔꯝꯃꯤ꯫ ꯔꯥꯖꯀꯨꯃꯥꯔ ꯑꯗꯨꯒꯤ ꯃꯇꯧ ꯑꯗꯨꯗ ꯀꯩꯖꯥꯎ ꯑꯗꯨ ꯄꯦꯟꯈꯤꯔꯝꯃꯤ꯫ ꯑꯁꯨꯝꯅ ꯂꯩꯔꯤꯉꯩ ꯃꯇꯝ ꯑꯁꯤꯗ ꯆꯥꯎꯔꯕ ꯀꯩ ꯑꯃꯣꯝ ꯑꯃꯁꯨ ꯃꯐꯝ ꯑꯗꯨꯗ ꯂꯥꯛꯂꯝꯃꯤ꯫ ꯃꯐꯝ ꯑꯗꯨꯗ ꯇꯥꯏꯕꯪ ꯃꯤ ꯑꯃ ꯂꯩꯔꯝꯕꯗꯨ ꯎꯕꯗ ꯀꯩ ꯑꯃꯣꯝ ꯑꯗꯨ ꯌꯥꯝꯅ ꯍꯔꯥꯎꯔꯝꯃꯤ꯫ ꯂꯥꯛꯂꯤꯕ ꯀꯩ ꯑꯃꯣꯝ ꯑꯗꯨ ꯀꯩꯖꯥꯎ ꯑꯗꯨꯒꯤ ꯅꯨꯄꯤ ꯑꯣꯏꯔꯝꯃꯤ꯫ ꯀꯩ ꯑꯃꯣꯝ ꯑꯗꯨꯅ ꯃꯥꯒꯤ ꯅꯨꯄꯥ ꯑꯗꯨꯗ ꯇꯥꯏꯕꯪ ꯃꯤ ꯆꯥꯔꯛꯇꯕ ꯀꯨꯏꯔꯦ, ꯃꯤꯑꯣꯏ ꯑꯗꯨ ꯆꯥꯊꯣꯛꯂꯁꯤ ꯍꯥꯏꯅ ꯍꯥꯏꯔꯝꯃꯤ꯫ ꯑꯗꯨꯕꯨ ꯀꯩꯖꯥꯎ ꯑꯗꯨꯅ ꯃꯥꯒꯤ ꯅꯨꯄꯤ ꯑꯗꯨꯗ ꯅꯨꯄꯥ ꯑꯗꯨꯗꯤ ꯌꯥꯝꯅ ꯐꯕ ꯃꯤꯑꯣꯏꯕꯅꯤ, ꯃꯍꯥꯛꯀꯤ ꯑꯁꯣꯛꯄꯁꯤꯡ ꯑꯗꯨꯕꯨ ꯃꯥꯅ ꯂꯥꯌꯦꯡꯕꯤꯔꯦ,
ꯃꯈꯣꯏꯅ ꯃꯥꯕꯨ ꯆꯥꯊꯣꯛꯄꯒꯤ ꯃꯍꯨꯠꯇ ꯃꯥꯒꯤ ꯑꯋꯥꯕ ꯇꯥꯔꯛꯄ ꯃꯇꯝꯗ ꯃꯈꯣꯏꯅ ꯃꯇꯦꯡ ꯄꯥꯡꯕꯤꯒꯗꯧꯕꯅꯤ ꯍꯥꯏꯅ ꯍꯥꯏꯔꯝꯃꯤ꯫ ꯃꯗꯨꯗꯒꯤ ꯀꯩ ꯑꯃꯣꯝ ꯑꯗꯨ ꯇꯨꯃꯤꯟꯅ ꯂꯩꯈꯤꯔꯝꯃꯤ꯫ ꯔꯥꯖꯀꯨꯃꯥꯔ ꯑꯗꯨꯅ ꯀꯩꯖꯥꯎ ꯑꯗꯨꯗ ꯃꯍꯥꯛ ꯔꯥꯖꯀꯨꯃꯥꯔꯤ ꯂꯂꯨꯟꯅ ꯂꯩꯔꯤꯕ ꯂꯩꯕꯥꯛ ꯑꯗꯨ ꯈꯪꯕ꯭ꯔꯥ ꯍꯥꯏꯅ ꯍꯪꯂꯝꯃꯤ꯫ ꯔꯥꯖꯀꯨꯃꯥꯔꯤ ꯂꯂꯨꯟꯅ ꯂꯩꯔꯤꯕ ꯂꯩꯕꯥꯛ ꯑꯗꯨꯗꯤ ꯃꯐꯝ ꯑꯗꯨꯗꯒꯤ ꯌꯥꯝꯅ ꯊꯥꯞꯄꯤ꯫ ꯃꯐꯝ ꯑꯗꯨꯗꯒꯤ ꯆꯤꯡꯂꯣꯟ 3 ꯂꯥꯜꯂꯒ ꯑꯁꯨꯛꯄ ꯎꯃꯪ 8 ꯐꯥꯎꯗꯨꯅ ꯆꯠꯂꯒ ꯃꯥꯒꯤ ꯂꯩꯕꯥꯛ ꯑꯗꯨ ꯂꯩ ꯍꯥꯏꯅ ꯀꯩꯖꯥꯎ ꯑꯗꯨꯅ ꯍꯥꯏꯔꯛꯂꯝꯃꯤ꯫ ꯀꯩꯖꯥꯎ ꯑꯗꯨꯒꯤ ꯋꯥ ꯑꯗꯨ ꯇꯥꯕꯗ ꯔꯥꯖꯀꯨꯃꯥꯔ ꯑꯗꯨ ꯃꯁꯥꯗ ꯅꯤꯡꯍꯟꯅꯕ ꯑꯃ ꯄꯣꯛꯂꯛꯂꯝꯃꯤ꯫ ꯃꯗꯨꯗꯒꯤ ꯀꯩꯖꯥꯎ ꯑꯗꯨꯅ ꯑꯃꯨꯛ ꯃꯈꯥ ꯇꯥꯔꯛꯏ꯫ ꯅꯍꯥꯛꯅ ꯃꯐꯝ ꯑꯗꯨꯗ ꯆꯠꯀꯦ ꯍꯥꯏꯔꯕꯗꯤ ꯂꯝꯕꯤ ꯑꯃꯗꯤ ꯂꯩ꯫ ꯑꯩꯈꯣꯏꯅ ꯂꯩꯔꯤꯕ ꯎꯃꯪ ꯑꯁꯤꯒꯤ ꯍꯦꯛ ꯊꯪꯅꯕ ꯎꯃꯪ ꯑꯁꯤꯗ ꯆꯥꯛꯅꯤꯕ ꯂꯥꯏꯅꯤꯡꯕ ꯅꯨꯄꯥ ꯑꯃ ꯂꯩꯕꯅꯤ꯫ ꯍꯥꯏꯔꯤꯕ ꯂꯥꯏꯅꯤꯡꯕ ꯅꯨꯄꯥ ꯑꯁꯤꯒꯤ ꯐꯃꯨꯡ ꯑꯃ ꯂꯩ꯫ ꯃꯥꯒꯤ ꯐꯃꯨꯡ ꯑꯁꯤ ꯏꯆꯝ ꯆꯝꯕ ꯐꯃꯨꯡ ꯅꯠꯇꯦ꯫ ꯅꯪꯅ ꯍꯦꯛ ꯆꯠꯅꯤꯡꯂꯤꯕ ꯃꯐꯝ ꯈꯨꯗꯤꯡ ꯐꯃꯨꯡ ꯑꯁꯤꯅ ꯏꯔꯥꯏ ꯂꯥꯏꯅ ꯃꯤꯠꯅ ꯀꯨꯞꯄꯗ ꯌꯧꯍꯟꯒꯗꯧꯔꯤꯕꯅꯤ꯫ ꯃꯁꯤꯗ ꯅꯠꯇꯅ ꯃꯥꯒꯤ ꯈꯥꯎ ꯑꯃꯒ ꯅꯨꯡꯒꯤ ꯇꯦꯡꯀꯣꯠ ꯑꯃꯒꯁꯨ ꯂꯩ꯫ ꯍꯥꯏꯔꯤꯕ ꯈꯥꯎ ꯑꯁꯤꯅ ꯅꯪꯅ ꯑꯄꯥꯝꯕ ꯄꯣꯠ ꯈꯨꯗꯤꯡꯃꯛ ꯄꯤꯕ ꯉꯝꯒꯅꯤ, ꯑꯗꯨꯒ ꯅꯨꯡꯒꯤ ꯇꯦꯡꯀꯣꯠ ꯑꯗꯨꯅ ꯅꯪꯅ ꯑꯄꯥꯝꯕ ꯏꯁꯤꯡ ꯈꯨꯗꯤꯡꯃꯛ ꯄꯤꯕ ꯉꯝꯒꯅꯤ꯫ ꯍꯥꯏꯔꯤꯕ ꯃꯥꯒꯤ ꯄꯣꯠꯆꯩꯁꯤꯡ ꯑꯁꯤ ꯅꯪꯅ ꯂꯧꯕ ꯉꯝꯂꯕꯗꯤ ꯔꯥꯖꯀꯨꯃꯥꯔꯤ ꯂꯂꯨꯟꯒꯤ ꯃꯅꯥꯛꯇ ꯅꯍꯥꯛ ꯏꯔꯥꯏ ꯂꯥꯏꯅ ꯌꯧꯕ ꯉꯝꯒꯅꯤ ꯍꯥꯏꯅ ꯍꯥꯏꯔꯝꯃꯤ꯫ ꯀꯩꯖꯥꯎ ꯑꯗꯨꯒꯤ ꯋꯥꯍꯩꯁꯤꯡ ꯑꯗꯨ ꯇꯥꯕꯗ ꯔꯥꯖꯀꯨꯃꯥꯔ ꯑꯗꯨ ꯌꯥꯝꯅ ꯍꯔꯥꯎꯖꯔꯝꯃꯤ꯫ ꯃꯗꯨꯗꯒꯤ ꯃꯥꯅ ꯀꯩꯖꯥꯎ ꯑꯗꯨꯕꯨ ꯕꯤꯗꯥꯏ ꯄꯤꯔꯝꯂꯒ ꯃꯊꯪꯒꯤ ꯎꯃꯪ ꯑꯗꯨ ꯇꯝꯅ ꯑꯃꯨꯛ ꯈꯣꯡꯁꯥꯟꯈꯤꯔꯝꯃꯤ꯫ ꯔꯥꯖꯀꯨꯃꯥꯔ ꯑꯗꯨ ꯑꯁꯨꯝ ꯂꯥꯛꯄꯅ ꯃꯊꯪꯒꯤ ꯎꯃꯪ ꯑꯗꯨ ꯌꯧꯁꯤꯜꯂꯛꯂꯝꯃꯤ꯫ ꯎꯃꯪ ꯑꯗꯨꯒꯤ ꯃꯇꯥꯏ ꯑꯣꯏꯔꯞꯅ ꯍꯧꯔꯤꯕ ꯆꯥꯎꯔꯕ ꯈꯣꯡꯅꯥꯡ ꯄꯥꯝꯕꯤ ꯑꯃꯒꯤ ꯃꯈꯥꯗ ꯀꯩꯖꯥꯎ ꯑꯗꯨꯅ ꯍꯥꯏꯔꯤꯕ ꯑꯍꯜ ꯑꯣꯏꯔꯕ ꯆꯥꯛꯅꯤꯕ ꯂꯥꯏꯅꯤꯡꯕ ꯑꯗꯨ ꯃꯥꯒꯤ ꯐꯃꯨꯡ ꯑꯗꯨꯒꯤ ꯃꯊꯛꯇ ꯐꯝꯗꯨꯅ ꯂꯥꯏ ꯅꯤꯡꯗꯨꯅ ꯂꯩꯔꯝꯃꯤ꯫ ꯃꯥꯒꯤ ꯌꯦꯠ ꯊꯪꯕ ꯅꯥꯀꯟ ꯑꯗꯨꯗꯅ ꯈꯥꯎ ꯑꯃ ꯂꯩꯔꯤ, ꯑꯗꯨꯒ ꯃꯥꯒꯤ ꯑꯣꯏ ꯊꯪꯕ ꯅꯥꯀꯜ ꯑꯗꯨꯗꯅ ꯅꯨꯡꯒꯤ ꯇꯦꯡꯀꯣꯠ ꯑꯃꯁꯨ ꯂꯩꯔꯤ꯫ ꯔꯥꯖꯀꯨꯃꯥꯔ ꯑꯗꯨ ꯑꯍꯜ ꯑꯣꯏꯔꯕ ꯂꯥꯏꯅꯤꯡꯕ ꯅꯨꯄꯥ ꯑꯗꯨꯒꯤ ꯃꯅꯥꯛꯇ ꯆꯪꯁꯤꯜꯂꯛꯏ, ꯑꯗꯨꯒ ꯑꯍꯜ ꯑꯗꯨꯕꯨ ꯀꯧꯗꯨꯅ ꯍꯧꯗꯣꯛꯂꯝꯃꯤ꯫ ꯃꯗꯨꯗꯒꯤ ꯑꯍꯜ ꯑꯣꯏꯔꯕ ꯅꯨꯄꯥ ꯑꯗꯨ ꯃꯤꯀꯞ ꯊꯣꯛꯂꯛꯇꯨꯅ ꯃꯍꯥꯛ ꯀꯔꯤ ꯄꯥꯝꯃꯤ, ꯃꯐꯝ ꯑꯗꯨꯗ ꯀꯔꯤ ꯇꯧꯕ ꯂꯥꯛꯄꯅꯣ ꯍꯥꯏꯅ ꯍꯪꯂꯝꯃꯤ꯫ ꯔꯥꯖꯀꯨꯃꯥꯔ ꯑꯗꯨꯅ ꯃꯍꯥꯛ ꯂꯂꯨꯟ ꯍꯥꯏꯔꯤꯕ ꯃꯁꯛ ꯃꯇꯧ ꯌꯥꯝꯅ ꯐꯖꯕꯤ ꯔꯥꯖꯀꯨꯃꯥꯔꯤ ꯑꯗꯨ ꯊꯤꯕ ꯂꯥꯛꯄꯅꯤ, ꯑꯗꯨꯕꯨ ꯃꯥꯒꯤ ꯂꯩꯕꯥꯛ ꯑꯗꯨ ꯃꯐꯝ ꯑꯗꯨꯗꯒꯤ ꯌꯥꯝꯅ ꯂꯥꯞꯄꯤ꯫ ꯃꯔꯝ ꯑꯁꯤꯅ ꯃꯥꯒꯤ ꯐꯃꯨꯡ, ꯈꯥꯎ ꯑꯃꯗꯤ ꯃꯥꯒꯤ ꯅꯨꯡꯒꯤ ꯇꯦꯡꯀꯣꯠꯁꯤꯡ ꯑꯗꯨ ꯃꯉꯣꯟꯗ ꯑꯃꯨꯛꯇꯪ ꯈꯨꯠꯁꯤꯟꯅꯕꯤꯌꯨ ꯍꯥꯏꯅ ꯍꯥꯏꯔꯝꯃꯤ꯫ ꯂꯥꯛꯂꯤꯕ ꯅꯨꯄꯥ ꯑꯗꯨ ꯏꯆꯝ ꯆꯝꯕ ꯃꯤꯑꯣꯏ ꯑꯃꯗꯤ ꯅꯠꯇꯦ ꯍꯥꯏꯕꯁꯤ ꯑꯍꯜ ꯑꯣꯏꯔꯕ ꯂꯥꯏꯅꯤꯡꯕ ꯅꯨꯄꯥ ꯑꯗꯨꯅ ꯈꯪꯂꯝꯃꯤ꯫ ꯃꯗꯨꯗꯒꯤ ꯃꯥꯅ ꯔꯥꯖꯀꯨꯃꯥꯔ ꯑꯗꯨꯗ ꯃꯥꯅ ꯃꯍꯥꯛꯄꯨ ꯆꯥꯡꯌꯦꯡ ꯑꯃ ꯇꯧꯒꯅꯤ, ꯀꯔꯤꯒꯨꯝꯕ ꯆꯥꯡꯌꯦꯡ ꯑꯗꯨꯗ ꯃꯍꯥꯛ ꯃꯥꯏ ꯄꯥꯛꯂꯕꯗꯤ ꯃꯥꯅ ꯍꯥꯏꯔꯤꯕ ꯄꯣꯠꯂꯝꯁꯤꯡ ꯑꯗꯨ ꯂꯣꯏꯅ ꯄꯤꯊꯣꯛꯀꯅꯤ ꯍꯥꯏꯅ ꯍꯥꯏꯔꯝꯃꯤ꯫ ꯃꯁꯤ ꯍꯥꯏꯔꯒ ꯂꯥꯏꯅꯤꯡꯕ ꯅꯨꯄꯥ ꯑꯗꯨꯅ ꯔꯥꯖꯀꯨꯃꯥꯔꯒꯤ ꯈꯨꯗꯥꯡ ꯑꯅꯤ ꯑꯗꯨ ꯌꯥꯝꯅ ꯆꯦꯠꯅ ꯄꯥꯏꯁꯤꯜꯂꯝꯃꯤ, ꯑꯗꯨꯒ ꯃꯥꯒꯤ ꯃꯃꯤꯠ ꯑꯅꯤ ꯑꯗꯨꯅ ꯃꯉꯣꯟꯗ ꯃꯨꯟꯅ ꯌꯦꯡꯂꯛꯅꯕ ꯍꯥꯏꯔꯝꯃꯤ꯫ ꯑꯍꯜ ꯑꯗꯨꯅ ꯍꯥꯏꯔꯤꯕ ꯑꯗꯨꯃꯛ ꯔꯥꯖꯀꯨꯃꯥꯔ ꯑꯗꯨꯅ ꯇꯧꯔꯝꯃꯤ꯫ ꯔꯥꯖꯀꯨꯃꯥꯔꯒꯤ ꯃꯃꯤꯠ ꯑꯗꯨꯗ ꯃꯨꯟꯅ ꯌꯦꯡꯕꯗ ꯃꯍꯥꯛ ꯏꯆꯝ ꯆꯝꯕ ꯃꯤꯑꯣꯏ ꯅꯠꯇꯦ, ꯍꯥꯏꯅꯈꯤꯕ ꯋꯥ ꯉꯥꯛꯀꯗꯧꯕ ꯃꯤꯑꯣꯏ ꯑꯃꯅꯤ ꯍꯥꯏꯕ ꯈꯪꯂꯝꯃꯤ꯫ ꯃꯗꯨꯗꯒꯤ ꯑꯍꯜ ꯑꯗꯨꯅ ꯔꯥꯖꯀꯨꯃꯥꯔꯗ ꯃꯥꯒꯤ ꯃꯄꯣꯠ ꯃꯆꯩꯁꯤꯡ ꯑꯗꯨꯕꯨ ꯑꯃꯠꯇ ꯆꯤꯊꯗꯅ ꯁꯤꯟꯅꯔꯝꯃꯤ꯫ ꯃꯗꯨꯗꯒꯤ ꯑꯍꯜ ꯑꯗꯨꯅ ꯑꯃꯨꯛ ꯃꯥꯒꯤ ꯐꯃꯨꯡ, ꯈꯥꯎ ꯑꯃꯗꯤ ꯅꯨꯡꯒꯤ ꯇꯦꯡꯀꯣꯠꯁꯤꯡ ꯑꯗꯨꯒꯤ ꯇꯧꯕ ꯉꯝꯕ ꯁꯛꯇꯤꯁꯤꯡꯒꯤ ꯃꯔꯝꯗ ꯔꯥꯖꯀꯨꯃꯥꯔ ꯑꯗꯨꯗ ꯍꯥꯏꯔꯝꯃꯤ꯫ ꯔꯥꯖꯀꯨꯃꯥꯔꯁꯨ ꯌꯥꯝꯅ ꯍꯔꯥꯎꯖꯔꯝꯃꯤ꯫ ꯃꯗꯨꯗꯒꯤ ꯔꯥꯖꯀꯨꯃꯥꯔ ꯑꯗꯨ ꯐꯃꯨꯡ ꯑꯗꯨꯗ ꯀꯥꯈꯠꯂꯝꯃꯤ, ꯑꯗꯨꯒ ꯐꯃꯨꯡ ꯑꯗꯨꯗ ꯃꯍꯥꯛ ꯔꯥꯖꯀꯨꯃꯥꯔꯤ ꯂꯂꯨꯟꯅ ꯂꯩꯔꯤꯕ ꯂꯩꯕꯥꯛ ꯑꯗꯨꯗ ꯊꯤꯟꯕꯤꯌꯨ ꯍꯥꯏꯅ ꯍꯥꯏꯔꯝꯃꯤ꯫ ꯈꯨꯗꯛ ꯑꯗꯨꯃꯛꯇꯗ ꯐꯃꯨꯡ ꯑꯗꯨ ꯆꯤꯡꯂꯣꯟ 3 ꯂꯥꯟꯗꯨꯅ ꯎꯃꯪ 8 ꯐꯥꯎꯗꯨꯅ ꯌꯥꯝꯅ ꯌꯥꯡꯅ ꯄꯥꯏꯔꯒ ꯂꯂꯨꯟꯅ ꯂꯩꯔꯤꯕ ꯂꯩꯕꯥꯛ ꯑꯗꯨꯒꯤ ꯆꯤꯗꯥꯏ ꯑꯣꯏꯔꯞꯅ ꯂꯩꯕ ꯂꯩꯕꯥꯛ ꯑꯃꯗ ꯊꯨꯡꯂꯝꯃꯤ꯫ ꯔꯥꯖꯀꯨꯃꯥꯔꯤ ꯂꯂꯨꯟꯒꯤ ꯃꯄꯥ ꯅꯤꯡꯊꯧ ꯑꯁꯤꯒꯤ ꯃꯃꯤꯡ ꯅꯤꯡꯊꯧ ꯑꯐꯖꯜ ꯍꯥꯏꯅ ꯀꯧꯔꯝꯃꯤ꯫ ꯃꯆꯥꯅꯨꯄꯤꯒꯤ ꯃꯁꯛ ꯃꯇꯧ ꯐꯖꯕꯒꯤ ꯄꯥꯎ ꯑꯁꯤ ꯇꯥꯔꯒ ꯂꯩꯕꯥꯛ ꯀꯌꯥꯒꯤ ꯃꯤꯑꯣꯏꯁꯤꯡ ꯂꯥꯛꯇꯨꯅ ꯃꯆꯥꯅꯨꯄꯤ ꯑꯁꯤꯕꯨ ꯂꯨꯍꯣꯡꯖꯔꯒꯦ ꯍꯥꯏꯅ ꯍꯥꯏꯖꯔꯝꯃꯤ, ꯑꯗꯨꯕꯨ ꯅꯤꯡꯊꯧ ꯑꯁꯤꯅ ꯑꯃꯠꯇ ꯌꯥꯔꯝꯗꯦ꯫ ꯃꯗꯨꯗꯒꯤ ꯃꯥꯅ ꯃꯆꯥꯅꯨꯄꯤꯕꯨ ꯍꯥꯏꯕ ꯂꯥꯛꯄ ꯅꯤꯡꯊꯧ ꯃꯆꯥꯁꯤꯡ ꯑꯗꯨꯗ ꯃꯈꯣꯏꯅ ꯉꯝꯂꯣꯏꯗꯧꯕ ꯊꯕꯛ ꯀꯌా ꯑꯃ ꯄꯤꯁꯤꯟꯗꯨꯅ ꯊꯕꯛꯁꯤꯡ ꯑꯗꯨ ꯃꯈꯣꯏꯅ ꯃꯥꯏ ꯄꯥꯛꯅ ꯄꯥꯡꯊꯣꯛꯂꯕꯗꯤ ꯃꯆꯥꯅꯨꯄꯤ ꯊꯥꯖꯒꯅꯤ ꯍꯥꯏꯅ ꯍꯥꯏꯔꯝꯃꯤ꯫ ꯃꯁꯤ ꯐꯥꯎꯕꯗ ꯅꯤꯡꯊꯧ ꯃꯆꯥ ꯀꯌꯥ ꯑꯃ ꯂꯥꯛꯇꯨꯅ ꯃꯆꯥꯅꯨꯄꯤꯕꯨ ꯊꯥꯖꯅꯕꯒꯤꯗꯃꯛ ꯍꯥꯏꯖꯔꯝꯃꯤ꯫ ꯑꯁꯤꯒꯨꯝꯕ ꯃꯌꯥꯝ ꯑꯁꯤ ꯑꯋꯥꯏ ꯑꯈꯨꯝ ꯇꯧꯅꯕ ꯋꯥꯔꯛꯄꯗꯒꯤ
ꯅꯤꯡꯊꯧ ꯑꯗꯨꯅ ꯃꯥꯒꯤ ꯂꯩꯕꯥꯛ ꯑꯗꯨꯗ ꯑꯇꯣꯞꯄ ꯂꯩꯕꯥꯛꯇꯒꯤ ꯂꯥꯛꯄ ꯃꯤꯑꯣꯏ ꯑꯃꯠꯇ ꯆꯪꯍꯟꯗꯅꯕ ꯌꯥꯊꯪ ꯂꯥꯎꯊꯣꯛꯈꯤꯔꯝꯃꯤ꯫ ꯀꯔꯤꯒꯨꯝꯕ ꯆꯪꯂꯛꯄ ꯇꯥꯔꯕꯁꯨ ꯏꯃꯨꯡ ꯑꯃꯠꯇꯅ ꯃꯈꯣꯏꯕꯨ ꯂꯦꯛꯐꯝ ꯆꯥꯐꯝ ꯄꯤꯕ ꯌꯥꯔꯣꯏ꯫ ꯀꯔꯤꯒꯨꯝꯕ ꯂꯣꯟꯅ ꯑꯍꯤꯡ ꯂꯦꯛꯍꯜꯂꯝꯕ ꯊꯣꯛꯂꯕꯗꯤ ꯑꯀꯟꯕ ꯆꯩꯔꯥꯛ ꯐꯪꯒꯅꯤ ꯍꯥꯏꯅ ꯂꯥꯎꯊꯣꯛꯂꯝꯃꯤ꯫ ꯔꯥꯖꯀꯨꯃꯥꯔ ꯑꯗꯨꯅ ꯑꯁꯨꯝ ꯂꯥꯛꯄꯅ ꯅꯨꯃꯤꯠ ꯇꯥꯁꯤꯜꯂꯛꯂꯝꯃꯤ꯫ ꯃꯗꯨꯗꯒꯤ ꯃꯍꯥꯛ ꯃꯅꯥꯛ ꯅꯛꯄꯗ ꯂꯩꯕ ꯌꯨꯝ ꯑꯃꯗ ꯆꯪꯂꯛꯂꯝꯃꯤ꯫ ꯌꯨꯝ ꯑꯗꯨꯗ ꯌꯥꯝꯅ ꯑꯍꯜ ꯑꯣꯏꯔꯕꯤ ꯍꯅꯨꯕꯤ ꯑꯃ ꯂꯩꯔꯝꯃꯤ꯫ ꯍꯅꯨꯕꯤ ꯑꯗꯨꯗ ꯃꯍꯥꯛꯅ ꯃꯍꯥꯛ ꯑꯍꯤꯡ ꯑꯗꯨꯃ ꯃꯐꯝ ꯑꯗꯨꯗ ꯂꯦꯛꯆꯒꯦ ꯍꯥꯏꯅ ꯍꯥꯏꯖꯔꯝꯃꯤ꯫ ꯂꯩꯕꯥꯛ ꯑꯗꯨꯒꯤ ꯅꯤꯡꯊꯧꯒꯤ ꯌꯥꯊꯪ ꯃꯇꯨꯡ ꯏꯟꯅ ꯀꯅꯥ ꯑꯃꯠꯇ ꯃꯈꯣꯏꯒꯤ ꯌꯨꯝꯗ ꯑꯍꯤꯡ ꯂꯦꯛꯍꯟꯕ ꯌꯥꯗꯦ ꯍꯥꯏꯅ ꯍꯥꯏꯔꯝꯃꯤ꯫ ꯃꯗꯨꯗꯒꯤ ꯔꯥꯖꯀꯨꯃꯥꯔ ꯑꯗꯨꯅ ꯑꯃꯨꯛ ꯐꯔꯦ, ꯃꯥꯒꯤ ꯏꯃꯨꯡ ꯑꯗꯨꯗ ꯂꯦꯛꯍꯟꯕ ꯌꯥꯗ꯭ꯔꯕꯗꯤ ꯃꯥꯒꯤ ꯍꯤꯡꯒꯣꯜ ꯑꯗꯨꯗ ꯃꯥꯅ ꯄꯨꯔꯛꯂꯤꯕ ꯐꯃꯨꯡ ꯑꯗꯨ ꯊꯥꯔꯒ ꯇꯨꯝꯖꯒꯦ, ꯃꯗꯨꯗꯤ ꯌꯥꯒꯗ꯭ꯔꯥ ꯍꯥꯏꯅ ꯍꯪꯂꯝꯃꯤ꯫ ꯃꯇꯝ ꯑꯁꯤꯗ ꯍꯅꯨꯕꯤ ꯑꯗꯨꯅ ꯅꯍꯥꯛꯅ ꯃꯐꯝ ꯑꯗꯨꯗ ꯇꯨꯝꯖꯒꯦ ꯍꯥꯏꯕꯗꯤ ꯀꯔꯤꯁꯨ ꯀꯥꯏꯗꯦ, ꯑꯗꯨꯕꯨ ꯑꯩꯗꯤ ꯑꯍꯜ ꯑꯣꯏꯔꯕꯤ ꯍꯅꯨꯕꯤꯅꯤ, ꯑꯩꯒꯤꯅꯤ ꯍꯥꯏꯕꯗ ꯀꯅꯥꯁꯨ ꯂꯩꯇꯦ, ꯃꯔꯝ ꯑꯁꯤꯅ ꯑꯩꯅ ꯅꯍꯥꯛꯄꯨ ꯑतिꯊꯤ ꯑꯃꯒꯤ ꯁꯦꯕꯥ ꯇꯧꯕꯗꯤ ꯉꯝꯂꯔꯣꯏ꯫ ꯃꯁꯤꯗ ꯅꯠꯇꯅ ꯃꯍꯥꯛꯄꯨꯁꯨ ꯆꯥꯛ ꯆꯔꯥ ꯑꯃꯠꯇꯁꯨ ꯄꯤꯖꯕ ꯉꯝꯂꯔꯣꯏ꯫ ꯍꯧꯖꯤꯛ ꯃꯥꯒꯤ ꯆꯦꯡꯐꯨꯗ ꯆꯦꯡ ꯑꯃꯠꯇ ꯌꯥꯎꯗ꯭ꯔꯦ ꯍꯥꯏꯅ ꯍꯥꯏꯔꯛꯏ꯫ ꯃꯗꯨꯒꯤꯗꯃꯛꯇꯗꯤ ꯀꯔꯤꯁꯨ ꯋꯥꯕꯤꯔꯨꯒꯅꯨ ꯍꯥꯏꯅ ꯔꯥꯖꯀꯨꯃꯥꯔ ꯑꯗꯨꯅ ꯍꯥꯏꯔꯝꯃꯤ꯫ ꯍꯅꯨꯕꯤ ꯑꯗꯨꯒꯤ ꯆꯥꯗ ꯊꯛꯇꯕꯒꯤ ꯑꯋꯥꯕꯒꯤ ꯃꯇꯧ ꯑꯗꯨ ꯌꯦꯡꯕ ꯉꯝꯗ꯭ꯔꯗꯨꯅ ꯔꯥꯖꯀꯨꯃꯥꯔ ꯑꯗꯨꯅ ꯍꯅꯨꯕꯤ ꯑꯗꯨꯕꯨ ꯃꯥꯒꯤ ꯐꯃꯨꯡ ꯑꯗꯨꯗ ꯅꯤꯡꯊꯤꯅ ꯐꯝꯍꯜꯂꯝꯃꯤ꯫ ꯃꯗꯨꯗꯒꯤ ꯃꯥꯅ ꯃꯥꯒꯤ ꯈꯥꯎ ꯑꯗꯨꯗ ꯍꯥꯎꯔꯕ ꯃꯊꯦꯜ ꯂꯨꯀꯣꯏ ꯀꯌꯥ ꯑꯃ ꯊꯣꯛꯎ ꯍꯥꯏꯅ ꯍꯥꯏꯔꯝꯃꯤ꯫ ꯈꯨꯗꯛ ꯑꯗꯨꯃꯛꯇꯗ ꯁꯅꯥꯒꯤ ꯄꯨꯈꯝ ꯇꯦꯡꯀꯣꯠꯇ ꯍꯥꯎꯔꯕ ꯃꯊꯦꯜ ꯂꯨꯀꯣꯏ ꯀꯌా ꯑꯃ ꯊꯣꯛꯂꯛꯂꯝꯃꯤ꯫ ꯔꯥꯖꯀꯨꯃꯥꯔꯅ ꯇꯧꯔꯤꯕ ꯃꯇꯧ ꯑꯗꯨꯗ ꯍꯅꯨꯕꯤ ꯑꯗꯨꯗꯤ ꯉꯛꯄꯅ ꯈꯝ ꯊꯦꯡꯈ꯭ꯔꯦ꯫ ꯑꯁꯨꯝꯅ ꯔꯥꯖꯀꯨꯃꯥꯔ ꯑꯗꯨꯅ ꯍꯅꯨꯕꯤ ꯑꯗꯨꯒ ꯌꯥꯝꯅ ꯍꯔꯥꯎꯕ ꯃꯊꯦꯜ ꯂꯨꯀꯣꯏꯁꯤꯡ ꯑꯗꯨ ꯆꯥꯃꯤꯟꯅꯔꯝꯃꯤ꯫ ꯆꯥꯛ ꯇꯣꯛꯂꯕ ꯃꯇꯨꯡ ꯍꯅꯨꯕꯤ ꯑꯗꯨꯅ ꯃꯍꯥꯛ ꯄꯨꯈꯝ ꯇꯦꯡꯀꯣꯠꯁꯤꯡ ꯑꯗꯨ ꯆꯥꯝꯊꯣꯛꯅꯕ ꯏꯁꯤꯡ ꯈꯔ ꯒꯨꯍꯥꯗꯒꯤ ꯀꯜꯂꯨꯈꯤꯒꯦ ꯍꯥꯏꯅ ꯍꯥꯏꯔꯛꯂꯝꯃꯤ꯫ ꯃꯁꯤꯗ ꯔꯥꯖꯀꯨꯃꯥꯔ ꯑꯗꯨꯅ ꯃꯍꯥꯛ ꯒꯨꯍꯥꯗ ꯆꯠꯂꯨꯔꯒꯅꯨ ꯍꯥꯏꯅ ꯍꯥꯏꯔꯒ ꯃꯥꯒꯤ ꯅꯨꯡꯒꯤ ꯇꯦꯡꯀꯣꯠ ꯑꯗꯨ ꯄꯨꯊꯣꯛꯇꯨꯅ ꯏꯁꯤꯡ ꯃꯌꯥꯝ ꯑꯃ ꯊꯣꯛꯍꯜꯂꯝꯃꯤ꯫ ꯑꯁꯨꯝꯅ ꯏꯁꯤꯡ ꯑꯗꯨꯅ ꯀꯣꯜ-ꯂꯤꯛꯁꯤꯡ ꯑꯗꯨ ꯆꯥꯝꯊꯣꯛꯂꯝꯃꯤ ꯑꯗꯨꯒ ꯃꯈꯨꯠ ꯃꯁꯥꯁꯤꯡ ꯑꯗꯨ ꯂꯣꯏꯅ ꯍꯥꯝꯗꯣꯛꯅꯔꯝꯃꯤ꯫ ꯀꯣꯜ-ꯂꯤꯛ ꯐꯦꯡꯗꯣꯛ ꯆꯥꯝꯊꯣꯛꯄ ꯂꯣꯏꯔꯕ ꯁꯅꯥꯒꯤ ꯀꯣꯜ-ꯂꯤꯛꯁꯤꯡ ꯑꯗꯨ ꯔꯥꯖꯀꯨꯃꯥꯔ ꯑꯗꯨꯅ ꯍꯅꯨꯕꯤ ꯑꯗꯨꯗ ꯂꯣꯏꯅ ꯁꯤꯟꯅꯔꯝꯃꯤ꯫ ꯍꯅꯨꯕꯤ ꯑꯗꯨꯗ ꯃꯥꯅ ꯃꯍꯥꯛ ꯑꯍꯤꯡ ꯑꯗꯨꯃꯗꯤ ꯃꯐꯝ ꯑꯗꯨꯗ ꯂꯦꯛꯆꯔꯒꯦ ꯍꯥꯏꯅ ꯍꯥꯏꯖꯔꯝꯃꯤ꯫ ꯔꯥꯖꯀꯨꯃꯥꯔ ꯑꯗꯨꯅ ꯍꯥꯏꯖꯃꯟꯕꯗꯒꯤ ꯃꯥꯅ ꯍꯥꯏꯔꯤꯕ ꯑꯗꯨ ꯍꯅꯨꯕꯤ ꯑꯗꯨꯅꯁꯨ ꯌꯥꯕꯤꯔꯝꯃꯤ, ꯑꯗꯨꯕꯨ ꯅꯤꯡꯊꯧꯒꯤ ꯃꯅꯥꯏꯁꯤꯡ ꯑꯗꯨꯅꯗꯤ ꯃꯍꯥꯛꯄꯨ ꯎꯍꯟꯗꯅꯕ ꯍꯣꯠꯅꯧ ꯍꯥꯏꯅ ꯍꯥꯏꯔꯝꯃꯤ꯫ ꯅꯨꯃꯤꯠ ꯃꯌꯨꯝ ꯆꯪꯈꯤꯗꯨꯅ ꯍꯧꯖꯤꯛꯇꯤ ꯃꯐꯝ ꯑꯗꯨ ꯄꯨꯡꯃꯝ ꯃꯝꯂꯝꯃꯤ꯫ ꯔꯥꯖꯀꯨꯃꯥꯔ ꯑꯗꯨꯅ ꯍꯅꯨꯕꯤ ꯑꯗꯨꯗ ꯃꯍꯥꯛꯀꯤ ꯊꯥꯎꯃꯩꯒ ꯑꯃꯠꯇ ꯂꯩꯇ꯭ꯔꯕꯔꯥ ꯍꯥꯏꯅ ꯍꯪꯂꯝꯃꯤ꯫ ꯃꯈꯣꯏꯒꯤ ꯂꯩꯕꯥꯛ ꯑꯗꯨꯗꯗꯤ ꯊꯥꯎꯃꯩ ꯑꯃꯠꯇ ꯊꯥꯟꯕ ꯌꯥꯔꯣꯏ ꯍꯥꯏꯗꯨꯅ ꯂꯩꯕꯥꯛ ꯑꯗꯨꯒꯤ ꯅꯤꯡꯊꯧ ꯑꯗꯨꯅ ꯊꯤꯡꯏ꯫ ꯅꯨꯃꯤꯗꯥꯡ ꯈꯨꯗꯤꯡꯒꯤ ꯔꯥꯖꯀꯨꯃꯥꯔꯤ ꯂꯂꯨꯟꯅ ꯀꯣꯅꯨꯡꯒꯤ ꯃꯊꯛꯇ ꯐꯝꯕꯗ ꯂꯩꯕꯥꯛ ꯑꯗꯨ ꯃꯥꯒꯤ ꯃꯉꯥꯜꯅ ꯄꯨꯝꯊꯜ ꯊꯜꯂꯤ, ꯊꯥꯁꯤꯒꯤ ꯑꯍꯤꯡ ꯐꯥꯎꯕꯗ ꯊꯥꯕꯜ ꯊꯣꯛꯄꯒ ꯆꯞ ꯃꯥꯟꯅꯩ ꯍꯥꯏꯅ ꯍꯥꯏꯔꯝꯃꯤ꯫ ꯑꯁꯨꯝꯅ ꯍꯥꯏꯅꯔꯤꯉꯩ ꯇꯥꯟꯖꯥ ꯑꯁꯤꯗ ꯌꯥꯝꯅ ꯂꯪꯕ ꯃꯉꯥꯜ ꯑꯃ ꯃꯈꯣꯏꯅ ꯂꯩꯔꯤꯕ ꯃꯐꯝ ꯑꯗꯨꯗ ꯉꯥꯜꯂꯛꯂꯝꯃꯤ꯫ ꯃꯉꯥꯜ ꯑꯗꯨ ꯔꯥꯖꯀꯨꯃꯥꯔꯤ ꯂꯂꯨꯟ ꯊꯣꯛꯂꯛꯄꯒꯤ ꯃꯉꯥꯜ ꯑꯣꯏꯔꯝꯃꯤ꯫ ꯂꯨꯄꯥ ꯃꯆꯨꯒꯤ ꯐꯤꯖꯣꯜ ꯁꯦꯠꯇꯨꯅ ꯊꯣꯛꯂꯛꯄ ꯃꯇꯝ ꯑꯗꯨꯗꯗꯤ ꯂꯩꯕꯥꯛ ꯁꯤꯟꯕ ꯊꯨꯡꯅ ꯃꯥꯒꯤ ꯃꯉꯥꯜꯇꯅ ꯀꯨꯞꯁꯤꯟꯈꯤꯔꯝꯃꯤ꯫ ꯃꯀꯣꯛꯇꯅ ꯍꯤꯔꯥꯃꯅꯤ ꯃꯨꯛꯇꯥꯅ ꯁꯥꯕ ꯅꯤꯡꯊꯤꯔꯕ ꯂꯨꯍꯨꯞ ꯑꯃꯁꯨ ꯎꯞꯂꯝꯃꯤ, ꯑꯗꯨꯒ ꯃꯥꯒꯤ ꯃꯥꯏꯊꯣꯡꯅ ꯊꯥꯖꯗꯒꯤꯁꯨ ꯍꯦꯟꯅ ꯅꯤꯡꯊꯤꯅ ꯐꯖꯔꯝꯃꯤ꯫ ꯑꯁꯤꯒꯨꯝꯕ ꯔꯥꯖꯀꯨꯃꯥꯔꯤ ꯑꯁꯤꯒꯤ ꯐꯖꯕ ꯁꯛꯇꯝ ꯑꯁꯤ ꯎꯔꯨꯕꯗ ꯔꯥꯖꯀꯨꯃꯥꯔ ꯑꯗꯨ ꯄꯨꯡꯉꯥꯎ ꯉꯥꯎꯈꯤꯔꯝꯃꯤ꯫ ꯀꯛꯆꯦꯡ ꯅꯤꯡꯊꯧ ꯑꯗꯨꯅ ꯍꯥꯏꯔꯝꯕ ꯋꯥꯐꯝꯁꯤꯡ ꯑꯗꯨ ꯇꯁꯦꯡꯅ ꯆꯨꯝꯂꯦ ꯍꯥꯏꯅ ꯈꯟꯖꯔꯝꯃꯤ꯫ ꯑꯍꯤꯡ ꯅꯣꯡꯌꯥꯏꯒꯤ ꯃꯇꯝ ꯌꯧꯔꯛꯂꯕꯗ ꯔꯥꯖꯀꯨꯃꯥꯔꯤ ꯂꯂꯨꯟꯁꯨ ꯃꯥꯒꯤ ꯀꯥ ꯑꯗꯨꯗ ꯆꯪꯈꯤꯔꯝꯃꯤ꯫ ꯃꯗꯨꯗꯒꯤ ꯔꯥꯖꯀꯨꯃꯥꯔ ꯑꯗꯨ ꯃꯥꯅ ꯂꯩꯔꯤꯕ ꯀꯥ ꯑꯗꯨꯗꯒꯤ ꯊꯣꯛꯂꯛꯂꯝꯃꯤ꯫ ꯃꯥꯅ ꯃꯥꯒꯤ ꯐꯃꯨꯡ ꯑꯗꯨꯗ ꯃꯍꯥꯛꯄꯨ ꯔꯥꯖꯀꯨꯃꯥꯔꯤ ꯂꯂꯨꯟꯅ ꯇꯨꯝꯗꯨꯅ ꯂꯩꯔꯤꯕ ꯃꯐꯝ ꯑꯗꯨ ꯇꯝꯅ ꯄꯨꯕꯤꯌꯨ ꯍꯥꯏꯅ ꯍꯥꯏꯖꯔꯝꯃꯤ꯫ ꯃꯥꯅ ꯍꯦꯛ ꯍꯥꯏꯈꯤꯕꯒ ꯐꯃꯨꯡ ꯑꯗꯨꯅ ꯃꯍꯥꯛꯄꯨ ꯔꯥꯖꯀꯨꯃꯥꯔꯤꯅ ꯇꯨꯝꯗꯨꯅ ꯂꯩꯔꯤꯕ ꯃꯐꯝ ꯑꯗꯨꯗ ꯊꯤꯟꯕꯤꯔꯝꯃꯤ꯫ ꯇꯨꯝꯗꯨꯅ ꯂꯩꯔꯤꯕ ꯔꯥꯖꯀꯨꯃꯥꯔꯤ ꯑꯗꯨꯒꯤ ꯁꯛꯇꯝ ꯑꯗꯨ ꯎꯔꯨꯕꯗ ꯔꯥꯖꯀꯨꯃꯥꯔ ꯑꯗꯨ ꯄꯨꯡꯉꯥꯎ ꯉꯥꯎꯈꯤꯔꯝꯃꯤ꯫ ꯃꯗꯨꯗꯒꯤ ꯃꯥꯅ ꯃꯥꯒꯤ ꯈꯥꯎ ꯑꯗꯨ ꯂꯧꯊꯣꯛꯇꯨꯅ ꯈꯥꯎ ꯑꯗꯨꯗ ꯑꯉꯥꯡꯕ ꯑꯃꯗꯤ ꯁꯅꯥ ꯃꯆꯨꯒꯤ ꯐꯤ ꯑꯃ ꯄꯤꯕꯤꯌꯨ ꯍꯥꯏꯅ ꯍꯥꯏꯖꯔꯝꯃꯤ꯫ ꯈꯨꯗꯛ ꯑꯗꯨꯗ ꯈꯥꯎ ꯑꯗꯨꯅ
ꯃꯥꯅ ꯍꯥꯏꯔꯤꯕ ꯐꯤ ꯑꯗꯨ ꯊꯣꯛꯍꯜꯂꯝꯃꯤ꯫ ꯐꯤ ꯑꯗꯨ ꯇꯨꯝꯗꯨꯅ ꯂꯩꯔꯤꯕ ꯔꯥꯖꯀꯨꯃꯥꯔꯤ ꯂꯂꯨꯟꯗ ꯏꯟꯁꯤꯟꯕꯤꯔꯝꯂꯒ ꯔꯥꯖꯀꯨꯃꯥꯔ ꯑꯗꯨ ꯃꯥꯒꯤ ꯂꯩꯐꯝ ꯑꯗꯨ ꯇꯝꯅ ꯑꯃꯨꯛ ꯂꯥꯛꯂꯝꯃꯤ꯫ ꯃꯊꯪꯒꯤ ꯅꯨꯃꯤꯗꯥꯡꯗꯁꯨ ꯔꯥꯖꯀꯨꯃꯥꯔ ꯑꯗꯨꯅ ꯃꯥꯒꯤ ꯈꯥꯎ ꯑꯗꯨꯒꯤ ꯃꯇꯦꯡꯅ ꯆꯥꯛ ꯏꯁꯤꯡ ꯃꯌꯥꯝ ꯑꯃ ꯊꯣꯛꯍꯟꯗꯨꯅ ꯍꯅꯨꯕꯤ ꯑꯗꯨꯒ ꯄꯨꯟꯅ ꯆꯥꯃꯤꯟ ꯊꯛꯃꯤꯟꯅꯔꯝꯃꯤ꯫ ꯃꯍꯧꯁꯥꯒꯨꯝ ꯔꯥꯖꯀꯨꯃꯥꯔꯤ ꯂꯂꯨꯟꯁꯨ ꯀꯣꯅꯨꯡꯒꯤ ꯃꯊꯛꯇ ꯊꯣꯛꯂꯛꯇꯨꯅ ꯐꯝꯂꯝꯃꯤ꯫ ꯃꯍꯥꯛꯀꯤ ꯃꯉꯥꯜꯅ ꯂꯩꯕꯥꯛ ꯑꯗꯨ ꯄꯨꯡꯉꯥꯟ ꯉꯥꯜꯂꯝꯃꯤ꯫ ꯑꯍꯤꯡ ꯅꯣꯡꯌꯥꯏ ꯑꯣꯏꯁꯤꯜꯂꯛꯂꯕꯗ ꯃꯍꯥꯛꯁꯨ ꯃꯥꯒꯤ ꯀꯥ ꯑꯗꯨꯗ ꯆꯪꯈꯤꯔꯝꯃꯤ꯫ ꯔꯥꯖꯀꯨꯃꯥꯔ ꯑꯗꯨꯁꯨ ꯃꯥꯒꯤ ꯐꯃꯨꯡ ꯑꯗꯨꯒꯤ ꯃꯇꯦꯡꯅ ꯔꯥꯖꯀꯨꯃꯥꯔꯤ ꯂꯂꯨꯟꯅ ꯂꯩꯔꯤꯕ ꯀꯥ ꯑꯗꯨꯗ ꯑꯃꯨꯛ ꯆꯪꯁꯤꯜꯂꯛꯂꯝꯃꯤ꯫ ꯇꯨꯝꯗꯨꯅ ꯂꯩꯔꯤꯕ ꯔꯥꯖꯀꯨꯃꯥꯔꯤ ꯑꯗꯨꯕꯨ ꯃꯊꯃꯣꯏ ꯄꯦꯟꯅ ꯌꯦꯡꯖꯔꯝꯃꯤ꯫ ꯃꯗꯨꯗꯒꯤ ꯃꯥꯅ ꯃꯥꯒꯤ ꯈꯥꯎ ꯑꯗꯨꯗ ꯐꯖꯔꯕ ꯁꯅꯥꯒꯤ ꯈꯨꯗꯣꯞ ꯑꯃ ꯊꯣꯛꯍꯟꯕꯤꯌꯨ ꯍꯥꯏꯅ ꯍꯥꯏꯖꯔꯝꯃꯤ꯫ ꯈꯨꯗꯛ ꯑꯗꯨꯗ ꯈꯥꯎ ꯑꯗꯨꯅ ꯁꯅꯥꯒꯤ ꯈꯨꯗꯣꯞ ꯑꯃ ꯊꯣꯛꯍꯜꯂꯝꯃꯤ꯫ ꯈꯨꯗꯣꯞ ꯑꯗꯨ ꯔꯥꯖꯀꯨꯃꯥꯔꯤꯒꯤ ꯃꯈꯨꯠ ꯑꯗꯨꯗ ꯁꯤꯖꯤꯟꯕꯤꯒꯦ ꯍꯥꯏꯗꯨꯅ ꯔꯥꯖꯀꯨꯃꯥꯔꯤ ꯑꯗꯨꯒꯤ ꯃꯈꯨꯠ ꯑꯗꯨ ꯇꯞꯅ ꯊꯥꯡꯒꯠꯄꯤꯔꯝꯃꯤ꯫ ꯑꯁꯨꯝꯅ ꯃꯥꯅ ꯔꯥꯖꯀꯨꯃꯥꯔꯤꯒꯤ ꯈꯨꯗꯥꯡ ꯑꯁꯤ ꯄꯥꯏꯗꯨꯅ ꯊꯥꯡꯒꯠꯂꯛꯄ ꯃꯇꯝ ꯑꯁꯤꯗ ꯔꯥꯖꯀꯨꯃꯥꯔꯤ ꯑꯗꯨ ꯃꯤꯀꯞ ꯊꯣꯛꯂꯛꯇꯨꯅ ꯍꯧꯒꯠꯂꯛꯂꯝꯃꯤ꯫ ꯔꯥꯖꯀꯨꯃꯥꯔꯤ ꯑꯗꯨꯒꯤ ಮಿತ್ಮಾಂಗ್ ಅದುಮಕ್ತದ ಮಸಕ್ ಮತೌ ಫಜರಬ ನಹಾ ಪಾಖಂಗ್ ಅಮ ಲೇಪ್ತುನ ಲೈರಂಬ ಅದು ಉಬದ ಮಹಾಕ್ ಪುಂಗಕ್ ngaklammi masada phawriba akiba pakhatpa pumnamak phathaduna rajkumar aduda mahak kanano mafam aduda kari tauba laklibano haina hanglammi rajkumar aduna mahak leibak amagi ningthau machani mafam aduda mahak puthiba laklibani mamangda magi ka aduda leiramliba angangba amadi sana machugi phi adusu mahakna thamlambani haina hairami masiga loinana mana mahakpu thamoi sengna nungsijai maram asina thaplaba leibak adudagi mafam aduda mahakpu thiba laklibani haina hairami rajkumar adugi wahai sing adu tabada rajkumari lalun su yamna nungaijarami magi nungsijaba bor ama phanglaroidra haina khalambadu phanglani haina khanjarami manasu rajkumar adubu nungsiba phauраklami maram asina mana rajkumar aduda mahak magi mapada maga luhonglage haina haijarage haina hairami asumna makhoi anigi punsigi awanungai wari kaya ama sanaraba matung thengjilakpadagi rajkumar adu magi leifam aduda amuk hankhirami rajkumari lalunna magi mapa abjalda magini haibada matik chaba bor ama phangle mahakpu mangonda luhongduna thajabiyu haina haijarami mapana nupa adugi maming leifam sing adu hanglami aduga magi manai masel khara thaduna rajkumar adubu magi konung aduda kaurami rajkumar adu khudak adu maktada ningthaugi konungda thunglami rajkumar adugi masak matau phajaba amadi chungphiral charaba saban adu ubada mahak asi isam samba mioi amadi natte haina abjalna khalami madudagi mana rajkumar aduda mahak asi magi masanupi rajkumari lalunna khoida jare mangolda magi masanupi adu thajaba tare adubu makhoi ani luhongdringai gi mamangda mana haiba thabak khara mahakna pangthokadobani hairiba thabak sing adu mana pangthokpa ngamdrabadi magi masanupi adu mangonda thajaba ngamloi haina hairami rajkumar aduna ningthau aduda thabak sing adu karino takpiro haina haijarami ningthau aduna magi manai sing aduda hangamaru bora chama puthok halami hangamaru sing aduda makhut thinduna ningthau aduna rajkumar aduda karigumba hayeng phawbagi manungda mana hangamaru sing adu thau oina sungdoktuna mangolda khusinnaba ngamdrabadi magi masanupi adu thajaroi haina haijarami asumna ningthaugi yathang asi phangladuna rajkumar adu mana leiriba hanubi adugi mayumda amuk halaklami mahak mathayamna sarami matau karamna mana hangam bora chama asi nongmagi telaba matam asigi manungda thau oina sungdokkadauribano masi taibang miyoiba amana tauba sungam ngamloidaba thabak amani haina khalami tanja asida hanubi aduna changlaktuna ningthauna mangolda kari kari hairakle haina hanglami hangam bora chama adu mathangi numitta thau oina onthoktuna purakadobani haiba miyoibana tauba ngamlaroidaba thabak ama pisilakle haina hairami hanubi aduna amuk chummi nahangna hairiba adu thabak asi taibang miyoibana nongmagi numit amada ngamloidaba thabak amani
masidi kakcheng sangu mayam amak khaktana ngamgadauba thabakni haina hairamlaga hanubi adu magi kada amuk changkhirami hanubi aduna kakcheng palakpadagi Rajkumar aduna mana mamangda thengnakhiba kakchengi ningthau adu ningsinglaklami madudagi mana kakchengi ningthau adu khudak aduda kaurami mana hek kaubaga khudak adu maktada kakchengi ningthau adu yamlaba magi manai masel mayam amaga loinana Rajkumar gi thongjil aduda thunglami Rajkumar na magi awaba sing adu kakchengi ningthau aduda tamlami aduga makhoi mayamna magi mateng amukta pangbiyu natrabadi mahak Rajkumari lalunbu phangaroi haina haijarami kakchengi ningthau aduna madugi damakta mahak karisu nungaitaba khalluraganu mathangi ayukta mana tumba hogalakpada hangam sing adu thauloina onthok halamlage haina hairami asumna Rajkumar adu nungaina ahing adu tumthakre mathangi ayukta mana hogalakpada hangam bora chama adu loinamak thau oina sungdoktuna thamlambadu urami madudagi Rajkumar adu hangam thau sing amadi thauthi sing adu puduna ningthaugi manakta laklami Rajkumar adugi tauba ngambagi sakti adu ubada ningthau abjal ngaklami madudagi mana makhata na hairaki phare nangna thabak asimadi mai pakna pangthokle adubu masi nattaba makhata ba thabak khara lairi hairiba thabak sing asi mana pangthokpa ngamdrabadi mahak magi machanupiga luhungba yaroi haina hairaki Rajkumar aduna amuk thabak adu kari thabakno haibiro haina hairaki madudagi ningthau aduna makhoigi leibak adugi chingdum macha amada hingsabi matai manau ani khak lei hairiba hingsaba amadi hingsabi ani asi leibak adugi mioi sing aduna yamna kinarami makhoi anibu mahangna hatpa ngamlabadi magi machanupiga mahaka luhongba yagani haina hairami Rajkumar adu amukkasu thamoi kaina hanubi adugi mayumda halaklami kari tauraga amadi karamba pambaina hingsabi matai manau ani adu hatpa ngamgani haina hanubi adu dahanglami kaijau ani leirabadi hingsabi matai manau ani adu irai laina hatpa ngamgani haina hanubi aduna hairami aduga mahak tumba changkhirami hanubi aduna kaijau palakpa aduda mana mamangai matamda mateng pangbikhiba kaijau matai manau ani adu ningsinglaklami madudagi mana kaijau matai manau ani adu kaurami mana hek kaubaga khudak adu maktada kaijau matai manau ani adu magi manakta laklami madudagi Rajkumar aduna kaijau matai manau ani aduda mafam aduda leiriba hingsabi matai manau ani adubu makhoi ani na hatuna magi mateng amukta pangbiyu haina haijarami kaijau matai manau ani aduna madugi damak mahakari suwaruraganu makhoi na hingsabi ani adu hatuna ningthaugi sanathong aduda thamlamlage haina hairami asumna mayamna kinaraba hingsaba amadi hingsabi adu kaijau matai manau ani aduna hatoktuna ningthaugi sanathong aduda thamlami ayuk anganbada Rajkumar adu ningthaugi konung aduda laktuna hingsaba matai manau ani adu mana hatle haiduna tamlami ningthau adu thajadraduna mahak masamak konunggi sanathong aduda thoglaktuna yenglami konunggi sanathong aduda taduna leiriba hingsabi anigi thawai yaudraba hakchang ani adu ubada mahak ngakpada loikre madudagi ningthau aduna Rajkumar da mahakki matik mathauna adugidamak thagatlami aduga aroiba oina mahakna thabak amaga pangthokpa ngamlabadi magi machanupi adu mangonda sungsoi soidana thajaragani haina hairami thabak adu karino takpiro haina Rajkumar aduna hangjarami madudagi ningthau aduna atiyada yanduna thamliba magi dol asi mahakna amuktang thinba ngamlabadi mahak magi machanupiga soidana luhonglagani haina hairami Rajkumar aduna dhon adu yengkhatluba matamdadi dhol adu aduki matik wangna yanduna thamlamle miyoi amatana dhon asibu thinba ngamnaramde madudagi Rajkumar asi amuk ningba kaina hanubi adugi yumda halaklami wanglaba mafam aduda thetliba dhol adu mana matau karamna thillugadawribano thabak asi oithoktaba thabakni haina khalami madudagi hanubi aduna yamna irai laina haidoraki nangi phamung asina nahakpu lablaba nahaki leibak adudagi
चिंगलोन कया लांदुना उमंग कया फाउदुना मफम असिदा पुरकपदि ngamlaga karigi asuk laikhraba thabak macha asi pangthokpa ngamloidawribano haina hairamlaga ahal adu amu changkhirami Rajkumar adu yamna haraurami asuk laikhraba thabak asida mahangna kayada wana khanjaluribano haina masa matomta apangbani haina khanjarami madudagi mana magi phamung aduda mahakpu dohol aduna lairiba mafam aduda pukhatpiyu haina haijarami Khudak adumaktada phamung aduna maabu mafam aduda paiduna pukhatlami madudagi Rajkumar aduna dol adubu yamna hauna thilami ningthau adusu thoglaktuna dol thiliba adu mamit magna yenglami madudagi mana Rajkumar asi icham chamba mi natte magi masanupi asigidamak yamna matik chaba bor amani haina khalami asumna leibak khuding baton tawduna leibak pungjau thinna Rajkumar amadi Rajkumari lalun leibak miyam khangna chawna luhonglami luhongba loiraba matung Rajkumar aduna Rajkumari lalunbu magi leibak ta puduna chatkhirami mana halakpagi lambi da lining banupa aduda magi phamung khaw amadi nunggi tengkot adu pithoklami aduga mahak pusu mana tawbimal khangba ulami masigi matungdagi Rajkumar amadi Rajkumari ani asi leibak adugi ningthau maharani oiduna nungaina pankhirami wari si matang sida loisi